ꯄꯨꯝꯅꯃꯛꯄꯨ ꯑꯩꯅ ꯀꯣꯛꯅꯣꯟꯅ ꯈꯨꯔꯨꯝꯖꯔꯤ꯫ ꯉꯁꯤ ꯑꯩꯅ APSC combine competitive ꯑꯦꯛꯖꯥꯝꯒꯤ 92nd rank ꯑꯣꯏꯅ ꯅꯨꯃꯤꯠ ꯑꯁꯦ ꯎꯕꯁꯦ, ꯐꯥꯔꯁ ꯑꯦꯟ ꯐꯣꯔꯃꯣꯁ ꯑꯩꯅ thank ꯇꯧꯅꯤꯡꯉꯤꯁꯦ ꯑꯩꯒꯤ ꯃꯃꯥ ꯑꯃꯁꯨꯡ ꯄꯄꯥ꯫ ꯄꯄꯥ ꯃꯃꯥꯒꯤ ꯁꯞꯄꯣꯔꯠ ꯌꯥꯎꯔꯛꯇꯅ ꯑꯩ ꯉꯁꯤ ꯑꯁꯤ ꯅꯨꯃꯤꯠꯁꯦ ꯎꯕ ꯉꯝꯖꯔꯣꯏꯅ ꯊꯥꯖꯗꯦ꯫ ꯄꯤꯛꯏꯉꯩꯗꯒꯤ ꯃꯣꯏꯅ ꯀꯣꯟꯁꯇꯦꯟꯠꯂꯤ ꯑꯩꯉꯣꯟꯗ ꯑꯩꯅ ꯖꯍꯥ ꯇꯧꯅꯤꯡꯕ, ꯂꯥꯏꯔꯤꯛꯇꯒꯤ ꯍꯧꯕ, ꯂꯥꯏꯁꯨꯗꯒꯤ ꯍꯧꯕ, ꯑꯩꯅ ꯁ꯭ꯄꯣꯔꯠꯁ ꯇꯧꯅꯤꯡꯕ, ꯇ꯭ꯔꯦꯅꯤꯡ ꯆꯠꯅꯤꯡꯕ, starting from the very early, like, education ꯈꯤꯇꯪ ꯑꯐꯕ ꯐꯪꯅꯕꯒꯤꯗꯃꯛꯇ ꯑꯩꯈꯣꯏ ꯃꯥꯁꯄꯨꯔꯥꯗꯒꯤ ꯊꯣꯛꯂꯛꯑꯒ ꯀꯣꯏꯂꯥꯄꯨꯔꯗ ꯑꯩꯈꯣꯏ ꯁꯤꯐ ꯇꯧꯕꯅꯤ, ꯖꯁ ꯐꯣꯔ ꯑꯥꯋꯔ ꯑꯦꯖꯨꯀꯦꯁꯟ꯫ ꯑꯩꯒꯤ ꯆꯤꯆꯦ ꯑꯩꯒ ꯀ꯭ꯂꯥꯁ ꯃꯥꯟꯅꯩ, ꯑꯩꯒ 1 ꯌꯔ ꯗꯤꯐ꯭ꯔꯦꯟꯁꯅꯤ, ꯑꯗꯨꯒ ꯑꯩꯒꯤ ꯕ꯭ꯔꯗꯔ, ꯁ꯭ꯃꯣꯜ ꯕ꯭ꯔꯗꯔꯅ ꯑꯩꯒꯤ 2 ꯌꯔꯁ ꯌꯪꯒꯔꯅꯤ꯫ ꯑꯩꯈꯣꯏ ꯑꯍꯨꯝꯃꯛꯁꯦ ꯄꯨꯔꯛꯑꯒ ꯏꯃꯥꯅꯨꯑꯦꯜ ꯏꯪꯂꯤꯁ ꯍꯥꯏ ꯁ꯭ꯀꯨꯜꯁꯤꯒ KG 1ꯗꯒꯤ ꯇꯝꯃꯒ ꯀ꯭ꯂꯥꯁ 10 ꯐꯥꯎ ꯂꯩꯔꯒ, ꯔꯦꯟꯇꯦꯗ ꯍꯥꯎꯁꯅꯤ ꯑꯩꯈꯣꯏ ꯍꯥꯟꯅ ꯂꯩꯗꯣ꯫ ꯀ꯭ꯂꯥꯁ 10 ꯃꯇꯝꯗꯇꯅꯤ ꯑꯩꯈꯣꯏꯅ ꯌꯨꯝ ꯁꯥꯔꯒ ꯀꯣꯏꯂꯥꯄꯨꯔꯁꯤꯒ ꯄꯔꯃꯅꯦꯟꯠꯂꯤ ꯁꯤꯐ ꯇꯧꯔꯤꯁꯦ꯫ ꯁꯣ, ꯄꯤꯛꯏꯉꯩꯗꯒꯤ ꯃꯣꯏꯅ ꯑꯩꯈꯣꯏꯒꯤ ꯃꯅꯨꯡꯗ ꯕꯤꯂꯤꯐ ꯁꯤꯁꯇꯦꯝ ꯑꯃ ꯊꯝꯕꯒꯤ, ꯅꯣꯏ ꯖꯍꯥ ꯅꯣꯏꯅ ꯗ꯭ꯔꯤꯝ ꯇꯧꯕꯗ ꯑꯆꯤꯞ ꯇꯧ ꯉꯝꯅꯤ ꯍꯥꯏꯕꯁꯦ ꯏꯟꯁꯇꯤꯜ ꯇꯧꯕꯒꯤꯅꯤ ꯉꯁꯤ ꯑꯩꯅ ꯑꯁꯤ ꯑꯜꯇꯤꯃꯦꯠ ꯑꯆꯤꯞꯃꯦꯟꯁꯦ ꯄꯨꯔꯛ ꯉꯝꯃꯤꯁꯦ꯫ ꯁꯦꯀꯦꯟꯂꯤ, ꯑꯩꯒꯤ ꯁꯤꯁꯇꯔ, ꯑꯩꯒꯤ ꯀꯣꯟꯁꯇꯦꯟ ꯁꯞꯄꯣꯔꯇꯔ ꯑꯦꯟ ꯑꯩꯒꯤ ꯒꯥꯏꯗꯅꯤ꯫ ꯁꯣ ꯑꯣꯜꯋꯦꯁ ꯑꯩꯒꯤ ꯁ꯭ꯇꯗꯤ ꯔꯤꯂꯦꯇꯦꯗ ꯍꯥꯏꯔꯣ, ꯑꯩꯅ ꯁꯝꯇꯥꯏꯝ ꯐꯤꯜ ꯗꯥꯎꯟ ꯑꯣꯏꯔꯦ ꯍꯥꯏꯔꯣ, ꯑꯩꯒꯤ ꯏꯃꯣꯁꯅꯦꯜ ꯁꯞꯄꯣꯔꯠ ꯍꯥꯏꯕꯗꯣ ꯑꯩꯒꯤ ꯁꯤꯁꯇꯔꯁꯤꯅ ꯑꯣꯜꯋꯦꯁ ꯀꯣꯟꯁꯇꯦꯟꯠꯂꯤ ꯄꯤꯅ ꯂꯩ꯫ ꯑꯩꯒꯤ ꯕ꯭ꯔꯗꯔꯁꯨ ꯀꯣꯟꯁꯇꯦꯟꯠꯂꯤ ꯑꯩꯉꯣꯟꯗ ꯁꯞꯄꯣꯔꯠ ꯇꯧꯏ, ꯑꯦꯟ ꯑꯩꯈꯣꯏ ꯑꯣꯜ ꯋꯥ ꯄꯨꯝꯅꯃꯛ ꯑꯩꯈꯣꯏ ꯁꯤꯌꯔ ꯇꯧꯕꯅꯤꯅ ꯑꯩꯈꯣꯏꯒꯤ ꯕꯣꯟꯗꯤꯡ ꯁꯤꯁꯇꯦꯝꯁꯨ ꯌꯥꯝ ꯀꯟꯕꯅꯤꯅ ꯑꯃꯅ ꯑꯃꯕꯨ ꯀꯣꯟꯁꯇꯦꯟꯠꯂꯤ ꯁꯞꯄꯣꯔꯠ ꯇꯧꯅꯅ ꯂꯩꯖꯩ꯫ ꯑꯗꯨꯗꯒꯤ ꯑꯩꯅ ꯑꯦꯛꯆꯨꯋꯦꯜ ꯖꯔꯅꯤꯒꯤ ꯃꯃꯥꯡꯗ ꯑꯩ ꯍꯥꯟꯅ ꯑꯩ thank ꯇꯧꯅꯤꯡꯉꯤꯀꯣ, ꯑꯩ ꯀꯣꯟ ꯑꯦꯛꯆꯨꯋꯦꯜ ꯁꯞꯄꯣꯔꯠ ꯇꯧꯔꯒ ꯑꯩꯕꯨ ꯁꯤ ꯅꯨꯃꯤꯠꯁꯤꯒ ꯑꯁꯤ ꯄꯣꯖꯤꯁꯟꯁꯤꯒ ꯄꯨꯔꯛ ꯉꯝꯃꯤꯁꯦ꯫ ꯑꯩꯒꯤ ꯀ꯭ꯂꯣꯖꯦꯁ ꯔꯤꯂꯦꯇꯤꯞ ꯃꯤꯡ ꯑꯣꯏꯅ ꯄꯟꯖꯕꯗ ꯑꯩꯒꯤ ꯃꯥꯝꯇꯣꯟ ꯕꯤꯖꯣꯏ ꯁꯔꯁꯤꯅꯁꯨ ꯑꯣꯜꯋꯦꯁ ꯑꯩꯉꯣꯟꯗ ꯄꯤꯛꯏꯉꯩꯗꯒꯤ, ꯃꯥꯝꯇꯣꯟꯅꯁꯨ ꯑꯣꯜꯋꯦꯁ ꯄꯤꯛꯏꯉꯩꯗꯒꯤ ꯑꯩꯉꯣꯟꯗ ꯌꯥꯝꯅ ꯂꯨꯅꯁꯨ ꯇꯧꯏ꯫ ꯇꯧꯏ ꯑꯦꯟ ꯊꯥꯖꯕꯁꯨ ꯑꯣꯜꯋꯦꯁ ꯐꯪꯉꯦ꯫ ꯑꯦꯕ꯭ꯔꯤ ꯁ꯭ꯇꯦꯞꯇ ꯅꯨꯡꯇꯤꯒꯤ ꯃꯔꯛ ꯃꯔꯛꯇ ꯑꯩ ꯀꯔꯤ ꯇꯧꯔꯤꯒꯦ ꯑꯦꯟ ꯅꯪ ꯇꯧ ꯉꯝꯒꯅꯤ ꯍꯥꯏꯕ ꯃꯅꯨꯡ ꯑꯣꯜꯋꯦꯁ ꯀꯟꯁꯇꯦꯟ ꯁꯞꯄꯣꯔꯠ ꯑꯃꯈꯛꯁꯨ ꯄꯤ꯫ ꯑꯩꯒꯤ ꯗꯣꯆꯥ, ꯀꯀꯥ ꯃꯣꯏꯅꯁꯨ ꯑꯣꯜꯋꯦꯁ ꯑꯗꯨꯒꯤ ꯁꯞꯄꯣꯔꯠꯇꯣ ꯄꯤ꯫ ꯚꯥꯏ ꯁꯣꯄꯣꯟꯁꯨ ꯑꯩꯈꯣꯏ ꯀꯟꯁꯇꯦꯟꯠꯂꯤ ꯑꯩꯈꯣꯏ ꯑꯣꯜꯋꯦꯁ ꯄꯨꯟꯅ ꯑꯗꯨꯝ ꯑꯦꯕ꯭ꯔꯤ ꯇꯥꯏꯝ ꯎꯅꯕꯅꯤꯅ ꯃꯥꯅ, ꯚꯥꯏꯅꯁꯨ ꯑꯣꯜꯋꯦꯁ ꯏꯃꯣꯁꯅꯦꯜꯂꯤ, ꯃꯦꯟꯇꯦꯜꯂꯤ ꯁꯞꯄꯣꯔꯠ ꯇꯧꯔꯒ ꯄꯨꯁ ꯇꯧꯕꯁꯨ one of the very important ꯑꯩꯒꯤ ꯄꯤꯂꯔ ꯍꯥꯏ ꯇꯥꯏ꯫ ꯁꯣ ꯑꯣꯜ this ꯇꯨꯒꯦꯗꯔꯅ ꯑꯜꯇꯤꯃꯦꯠꯂꯤ ꯑꯩꯒꯤ ꯃꯥꯏꯟꯁꯦꯠꯇꯣ ꯁꯨꯃꯥꯏꯅ ꯑꯣꯏꯔꯛꯑꯒ ꯑꯩꯅ ꯗꯤꯐ꯭ꯔꯦꯟ ꯐꯦꯖꯦꯁ ꯑꯣꯐ ꯂꯥꯏꯐꯁꯦ, ꯖꯔꯅꯤꯁꯦ ꯄꯨꯔ ꯂꯥꯛꯑꯒ ꯑꯩ ꯉꯁꯤ ꯑꯁꯤ ꯑꯦꯆꯤꯞꯃꯦꯟꯁꯦ ꯐꯪꯉꯤꯅꯤ ꯍꯥꯏꯅ ꯑꯩ ꯊꯥꯖꯩ꯫ And adding to this, sir Nanda ꯁꯔꯅꯁꯨ ꯑꯩ ꯗ꯭ꯌꯨꯔꯤꯡ ꯃꯥꯏ ꯏꯟꯇꯔꯚ꯭ꯌꯨ ꯄꯤꯔꯤꯌꯗꯇ ꯑꯩ ꯁꯔꯒ ꯋꯥꯔꯤ ꯁꯨꯅꯔꯒ ꯁꯔꯅ ꯁꯖꯦꯁꯇꯤꯚ ꯏꯟꯐꯣꯔꯃꯦꯁꯟ, ꯂꯥꯏꯛ ꯏꯟꯇꯔꯚ꯭ꯌꯨꯗꯣ ꯀꯃꯥꯏꯅ ꯇꯥꯏꯞꯀꯤ ꯀꯣꯏꯁꯟ ꯍꯪꯒꯅꯤ, ꯀꯔꯝꯕ ꯁ꯭ꯇꯗꯤ ꯇꯥꯏꯞ ꯄꯦꯇꯔꯟꯗꯣ ꯇꯧꯕ ꯌꯥꯏ, ꯀꯃꯥꯏꯅ ꯈꯨꯝꯒꯅꯤ, ꯑꯦꯟ ꯑꯗꯨꯒꯨꯝꯕ ꯑꯩꯉꯣꯟꯗ ꯁꯞꯄꯣꯔꯠ ꯇꯧꯔꯛꯄꯗꯨꯅ ꯑꯩ ꯌꯥꯝꯅ ꯊꯥꯒꯠꯄ ꯐꯣꯡꯗꯣꯛꯆꯔꯤ ꯄꯨꯝꯅꯃꯛꯄꯨ꯫ Talking about my journey, ꯑꯩ ꯃꯥꯆꯄꯨꯔꯥꯗ 1993ꯗ ꯕꯣꯔꯟ ꯑꯣꯏꯔꯒ ꯑꯩꯅ ꯁ꯭ꯀꯨꯂꯤꯡ ꯏꯃꯥꯅꯨꯑꯦꯜ ꯏꯪꯂꯤꯁ ꯍꯥꯏ ꯁ꯭ꯀꯨꯜꯗ KG 1ꯗꯒꯤ ꯀ꯭ꯂꯥꯁ 10 ꯐꯥꯎ ꯁ꯭ꯀꯨꯂꯤꯡꯁꯦ ꯂꯣꯏꯁꯤꯜꯂꯛꯑꯒ, ꯑꯗꯨ ꯂꯣꯏꯔꯒ ꯒꯨꯔꯨꯆꯔꯟ ꯀꯣꯂꯦꯖꯇ ꯑꯩꯒꯤꯅ HS as well as graduation complete ꯇꯧꯈꯤ꯫ ꯒ꯭ꯔꯦꯖꯨꯑꯦꯁꯟꯅ ꯑꯩꯅ ꯗꯤꯄꯥꯔꯠꯃꯦꯟ ꯑꯣꯐ ꯕꯥꯏꯑꯣꯇꯦꯛꯅꯣꯂꯣꯖꯤ ꯒꯨꯔꯨꯆꯔꯟ ꯀꯣꯂꯦꯖꯇꯩꯃꯛꯅꯤ꯫ ꯑꯗꯨꯒꯁꯨ ꯏꯟ ꯕꯦꯆꯂꯔꯁ ꯑꯣꯜꯁꯣ ꯒꯨꯔꯨꯆꯔꯟ ꯀꯣꯂꯦꯖꯀꯤꯗꯤ ꯑꯩꯅ ꯖꯁ ꯐꯥꯔꯁ ꯑꯣꯏꯕ, ꯕꯠ ꯑꯣꯚꯔꯑꯣꯜ ꯌꯨꯅꯤꯚꯔꯁꯤꯇꯤꯒꯤ ꯑꯩꯅ ꯊꯥꯔꯠ ꯄꯣꯖꯤꯁꯟ ꯑꯣꯏꯈꯤ꯫ ꯑꯗꯨꯒ ꯃꯥꯁꯇꯔꯁꯅ ꯑꯩꯅ ꯑꯁꯥꯝ ꯌꯨꯅꯤꯚꯔꯁꯤꯇꯤ ꯗꯤꯄꯥꯔꯠꯃꯦꯟ ꯑꯣꯐ ꯕꯥꯏꯑꯣꯇꯦꯛꯅꯣꯂꯣꯖꯤꯗ ꯇꯧꯖꯔꯛꯏ꯫ ꯑꯗꯨꯒꯁꯨ ꯑꯩꯅ ꯐꯥꯔꯁ ꯀ꯭ꯂꯥꯁ ꯐꯥꯔꯁ ꯑꯣꯏꯅ ꯃꯥꯏ ꯄꯥꯛꯈꯤ꯫ 2016ꯗ ꯑꯩꯅ ꯃꯥꯁꯇꯔꯁ ꯄꯥꯁ ꯑꯥꯎꯠ ꯂꯣꯏꯔꯒ ꯑꯩꯅ 1 ꯌꯔꯒꯤ ꯑꯩ ꯕꯤ ꯕꯔꯨꯋꯥ ꯀꯦꯟꯁꯔ ꯏꯟꯁꯇꯤꯇ꯭ꯌꯨꯠ ꯍꯥꯏꯕ ꯀꯦꯟꯁꯔ ꯍꯣꯁꯄꯤꯇꯥꯜ ꯑꯃꯗꯁꯨ ꯑꯩ ꯄ꯭ꯔꯣꯖꯦꯛꯇ ꯊꯕꯛ ꯁꯨꯔꯝꯃꯤ꯫ PhDꯒꯤꯗꯃꯛꯇꯁꯨ ꯑꯩ ꯃꯐꯝ ꯃꯐꯝꯗ ꯈꯔꯗꯤ ꯆꯠꯂꯨꯔꯦ꯫ ꯏꯅꯤꯁꯤꯌꯦꯂꯤ ꯑꯩꯒꯤ plan were and my aim were to become a researcher, PhD complete ꯇꯧꯔꯒ ꯑꯩ lecturer, I mean assistant professor ꯑꯣꯏꯕ ꯗꯤꯐ꯭ꯔꯦꯟ ꯀꯣꯂꯦꯖꯦꯁꯇ꯫ That was my first dream. But the serious dream ꯍꯥꯏꯇꯥꯔꯦꯀꯣ, ꯑꯗꯨꯅ ꯔꯤꯁꯔꯆꯔ ꯑꯣꯏꯕꯒꯤ꯫ ꯑꯗꯨꯒꯤ ꯃꯃꯥꯡꯗ ꯀ꯭ꯂꯥꯁ 4, 5, 6 ꯍꯥꯏꯔꯤꯕ ꯂꯩ, ꯑꯗꯨ ꯃꯇꯝꯗ ꯑꯩꯒꯤ ꯗ꯭ꯔꯤꯝꯁꯦ ꯀꯣꯟꯁꯇꯦꯟꯠꯂꯤ ꯆꯦꯟꯖ ꯇꯧꯋꯦꯀꯣ꯫ ꯑꯩꯅ ꯐꯥꯔꯁ ꯃꯦꯃꯣꯔꯤꯗ ꯔꯤꯃꯦꯝꯕꯔ ꯇꯧꯕꯗꯤ ꯑꯩꯅ ꯐꯥꯔꯁ ꯑꯩ ꯂꯣꯌꯔ ꯑꯣꯏꯅꯤꯡꯈꯤ꯫ ꯕꯠ ꯑꯩꯒꯤ ꯍꯥꯏꯗꯤ ꯈꯔ ꯑꯥꯔꯒꯨꯃꯦꯟꯇꯦꯇꯤꯞꯀꯤ ꯑꯗꯨꯗꯨ ꯌꯥꯝ ꯂꯩꯇꯕꯅ, with due course of time ꯃꯔꯛ ꯑꯃꯗ ꯑꯩ ꯑꯦꯌꯔ ꯍꯣꯁꯇꯦꯁꯁꯨ ꯑꯣꯏꯅꯤꯡꯈꯤꯀꯣ꯫ ꯑꯗꯨ ꯂꯣꯏꯔꯒ then I move on to air pilot ꯃꯨꯛ ꯑꯣꯏꯅꯤꯡꯉꯦꯀꯣ꯫ ꯑꯗꯨꯃꯥꯏꯅ ꯇꯧꯔꯒ ꯑꯩ ꯀꯣꯟꯁꯇꯦꯟꯠꯂꯤ ꯗ꯭ꯔꯤꯝꯁꯦ ꯆꯦꯟꯖꯇꯤ ꯂꯩ, but I had that instinct inside me ꯀꯤ ꯑꯩ ꯀꯩꯅꯣꯝ ꯕꯦꯇꯔꯗꯤ ꯇꯧꯅꯤꯡꯉꯤꯀꯣ, ꯑꯐꯕ ꯑꯆꯧꯕ ꯗ꯭ꯔꯤꯝ ꯑꯃꯗꯤ ꯑꯦꯀꯣꯝꯄ꯭ꯂꯤꯁ ꯇꯧꯅꯤꯡꯉꯦ ꯍꯥꯏꯅ꯫ So with the completion of my actual education, ꯑꯩ ꯈꯜꯂꯦ ꯀꯤ PhD ꯇꯧꯅꯤ ꯍꯥꯏꯅ꯫ I went to different region, ꯑꯗꯨꯒꯤꯗꯃꯛꯇ ꯑꯩ ꯁꯝꯃꯔ ꯇ꯭ꯔꯦꯅꯤꯡꯒꯤꯁꯨ ꯆꯠꯂꯤ꯫ ꯑꯦꯟ ꯑꯗꯨ ꯄꯨꯝꯅꯃꯛ ꯖꯔꯅꯤꯁꯤꯒ ꯑꯩꯒꯤ ꯄꯄꯥ ꯁ꯭ꯄꯦꯁꯦꯜꯂꯤ ꯑꯦꯟ ꯃꯃꯥ, ꯃꯣꯏꯕꯥꯅꯤꯅ ꯀꯣꯟꯁꯇꯦꯟ ꯁꯞꯄꯣꯔꯠ ꯇꯧꯏꯒ ꯑꯩꯅ ꯖꯍꯥ ꯇꯧꯅꯤꯡꯕꯁꯦ ꯃꯣꯏꯅ ꯀꯔꯤꯝ ꯑꯩꯉꯣꯟꯗ ꯔꯣꯛ ꯂꯩꯈꯤꯗꯦ꯫ ꯑꯩꯅ ꯂꯥꯏꯔꯤꯛ ꯂꯣꯏꯅꯤꯡꯉꯦ, ꯂꯩ, ꯑꯣ, ꯑꯩ ꯉꯁꯤ ꯑꯗꯨꯒ ꯀꯣꯏꯅꯤꯡꯉꯦ, ꯀꯣꯏꯔꯨꯆꯣ, ꯀꯩꯝ ꯀꯥꯏꯗꯦ꯫ ꯍꯥꯏꯗꯤ ꯁꯤꯆꯨꯋꯦꯁꯟ ꯑꯦꯕ꯭ꯔꯤꯊꯤꯡꯗ ꯃꯣꯏꯅ ꯁꯞꯄꯣꯔꯠ ꯇꯧꯏ꯫ ꯑꯩꯅ PhD ꯇꯧꯅꯤꯡꯉꯦ ꯍꯥꯏꯁꯤꯒꯁꯨ ꯀꯣꯟꯁꯇꯦꯟꯠꯂꯤ ꯁꯞꯄꯣꯔꯠ꯫ ꯄꯄꯥꯒ ꯍꯧꯖꯤꯛꯃꯛ ꯑꯩ ꯑꯗꯨ ꯄ꯭ꯔꯣꯐꯦꯁꯔ ꯑꯃꯒ, PhD guide ꯑꯃꯒ ꯋꯥꯔꯤ ꯁꯨꯅ ꯇꯥꯏ, ꯕꯦꯡꯒ꯭ꯂꯣꯔ ꯆꯠ ꯇꯥꯏ ꯍꯥꯏꯅ ꯏꯟꯁꯇꯤꯇ꯭ꯌꯨꯠ ꯑꯃꯗ꯫ ꯄꯄꯥꯅ ꯀꯣꯟꯁꯇꯦꯟꯠꯂꯤ ꯑꯗꯨ ꯃꯇꯝꯗꯨꯒ ꯃꯥꯅ ꯇꯤꯀꯦꯠ ꯀꯛꯑꯒ ꯆꯠꯂꯨꯏꯅꯤ, ꯍꯪꯒꯠ ꯍꯟꯗ ꯍꯪꯒꯠ ꯍꯟꯗ꯫ ꯑꯗꯨꯃꯥꯏꯅ ꯇꯧꯔꯒ ꯇꯧꯔꯅꯤ, ꯑꯗꯨꯒ ꯇꯧꯔꯅꯤ ꯍꯥꯏꯕ ꯃꯇꯨꯡꯗ ꯑꯃꯨꯛꯀ ꯑꯃꯨꯛ ꯑꯩꯒꯤ ꯃꯥꯏꯟꯁꯦ ꯈꯔ ꯆꯦꯟꯖ ꯇꯧꯔꯦ꯫ ꯑꯦꯛꯖꯥꯝ ꯂꯥꯞꯅ ꯑꯩ ꯀꯃꯥꯏꯅ ꯂꯩꯗꯣꯏꯅꯣ ꯃꯃꯥ ꯄꯄꯥ ꯊꯥꯗꯣꯛꯑꯒ, ꯑꯦꯟ ꯀꯔꯤ ꯑꯣꯏꯅꯤ ꯁꯤꯆꯨꯋꯦꯁꯟ, ꯑꯩ ꯑꯇꯩ ꯇꯧꯖꯔꯔꯣꯏꯒꯦ ꯍꯥꯏꯅ ꯍꯥꯏꯕꯗ, ꯑꯗꯨ ꯃꯇꯝꯗꯁꯨ ꯄꯄꯥꯅ ꯀꯔꯤꯝ ꯍꯥꯏꯈꯤꯗꯦ꯫ ꯑꯣꯜꯋꯦꯁ ꯁꯞꯄꯣꯔꯠ ꯇꯧꯏ, ꯅꯪꯅ ꯇꯧꯗꯣꯔꯤꯁꯦ ꯅꯪꯅ ꯈꯪꯅ ꯇꯧꯔꯤꯅꯤ꯫ ꯑꯗꯨꯒꯤ ꯃꯦꯟꯇꯦꯜ ꯐ꯭ꯔꯤꯗꯝ, ꯄꯨꯁꯇꯤ ꯂꯩꯀꯣ, ꯃꯅꯤꯡꯗꯒꯤ ꯐꯕ ꯇꯧ ꯇꯥꯏ ꯍꯥꯏꯅ, ꯕꯠ ꯄ꯭ꯔꯦꯁꯔꯗꯤ ꯑꯃꯐꯥꯎ ꯇꯧꯈꯤꯗꯦ꯫ ꯄ꯭ꯔꯦꯁꯔ ꯍꯥꯏꯗꯤ ꯑꯁꯤꯃꯛ ꯅꯪ ꯇꯧ ꯇꯥꯏ ꯍꯥꯏꯗꯤ ꯄ꯭ꯔꯦꯁꯔ ꯑꯗꯨꯃꯥꯏꯅ ꯇꯥꯏꯞ ꯂꯥꯛꯄ ꯃꯇꯝꯗ ꯑꯩ ꯑꯗꯨꯃꯥꯏꯅ ꯑꯃꯐꯥꯎ ꯐꯪꯗꯤ ꯐꯪꯈꯤꯗꯦ ꯃꯃꯥ ꯄꯄꯥꯗꯒꯤ, ꯕꯠ ꯑꯗꯨꯃꯥꯏꯅ ꯁꯤꯆꯨꯋꯦꯁꯟ ꯎꯕ ꯃꯇꯝꯗ ꯑꯉꯥꯡꯁꯤꯡꯁꯤꯅ ꯈꯜꯂꯤ, ꯀꯔꯤꯒꯤꯗꯃꯛꯇꯅꯣ ꯆꯦꯟꯅꯤꯡꯉꯦ ꯍꯥꯏꯗꯤ ꯂꯩꯅ ꯁꯤꯆꯨꯋꯦꯁꯟꯗꯣ꯫ ꯁꯣ ꯑꯥꯏ ꯐꯤꯜ ꯀꯤ ꯑꯗꯨꯏꯗꯨꯅ as a building force and ꯑꯩꯒꯤ ꯃꯅꯨꯡꯗ ꯏꯟꯁꯇꯤꯜ ꯇꯧꯔꯦ ꯀꯤ I want to make them proud. ꯌꯥꯝ ꯀꯣꯟꯁꯇꯦꯟ ꯁꯄꯣꯔꯠꯁꯦ ꯋꯤꯗꯥꯎꯠ ꯑꯦꯅꯤ ꯔꯤꯖꯟꯗꯤ ꯑꯣꯏꯔꯣꯏ, and they didn't ask for anything back. ꯁꯨꯝ ꯔꯤꯇꯔꯟꯗꯁꯨ ꯃꯣꯏꯅ ꯀꯔꯤꯝ ꯄꯥꯝꯗꯅ ꯖꯁ ꯑꯩꯈꯣꯏꯒꯤ ꯐꯕꯇ ꯌꯦꯡꯅ ꯂꯩꯕꯁꯦ, ꯑꯗꯨꯅ ꯑꯩ ꯃꯣꯏꯕꯨ ꯐꯤꯜ ꯄ꯭ꯔꯥꯎꯗ ꯇꯧꯅꯤꯡꯕꯒꯤ ꯑꯩ ꯖꯍꯥ ꯃꯇꯝꯗ constant every cycle of my life, even though my ultimate dream was not certain, but ꯑꯩꯅ ꯐꯪꯕ ꯑꯩꯒꯤ ꯂꯩꯔꯤꯕ ꯃꯇꯝ, ꯑꯩꯅ HS ꯇꯧꯔꯦ ꯅꯠꯇ꯭ꯔꯒ ꯗꯤꯒ꯭ꯔꯤ ꯇꯧꯔꯦ ꯅ ꯃꯥꯁꯇꯔꯁ ꯇꯧꯔꯦ, ꯑꯩꯅ ꯑꯩꯒꯤ ꯍꯦꯟꯗ ꯂꯩꯕ ꯄꯣꯠꯁꯦ ꯑꯗꯨꯗ ꯑꯩ 100% ꯄꯤꯖꯩ꯫ ꯑꯗꯨꯅ ꯑꯩꯅ ꯖꯍꯥ ꯍꯥꯏꯗꯤ ꯑꯦꯀꯣꯝꯄ꯭ꯂꯤꯁ ꯇꯧꯅꯤꯡꯕꯁꯦ ꯋꯤꯗꯥꯎꯠ ꯍꯥꯔꯗ ꯋꯥꯔꯛꯇꯤ ꯁꯨꯡꯌꯥ ꯌꯥꯗꯦ꯫ ꯁꯣ ꯑꯩꯅ ꯗ꯭ꯔꯤꯝꯇ ꯇꯧꯔꯦ, ꯕꯠ ꯍꯥꯔꯗ ꯋꯥꯔꯛꯇꯤ ꯑꯃꯐꯥꯎ ꯄꯤꯗ꯭ꯔꯦ꯫ ꯀꯣ, ꯏꯟꯁꯄꯤꯔꯦꯁꯟꯗꯤ ꯂꯧꯔꯦ, ꯇꯥꯔꯒ ꯑꯃꯨꯛꯀ ꯊꯝꯃꯒ ꯑꯩ ꯉꯁꯤ ꯀꯔꯤꯝ ꯇꯧꯗ꯭ꯔꯦ, ꯍꯌꯦꯡ ꯌꯦꯡꯉꯁꯦ, ꯑꯗꯨꯃꯥꯏꯅ ꯀꯣꯟꯁꯇꯦꯟꯂꯤ ꯇꯧꯔꯦ, ꯄꯥꯏꯜ ꯑꯞ ꯇꯧꯔꯒ ꯁꯨꯡꯑꯣꯏ ꯑꯣꯏꯔꯣꯏ꯫ ꯑꯦꯟ ꯉꯁꯤ ꯑꯩꯅ ꯁꯤꯒ ꯂꯦꯞꯄꯤꯁꯦ, ꯑꯩꯅ ꯃꯤ ꯄꯨꯝꯅꯃꯛꯅ ꯍꯔꯥꯎꯕꯁꯦ ꯎꯕꯗ ꯑꯩꯗꯤ ꯄꯨꯔꯥ ꯐꯨꯜꯂꯤ ꯑꯣꯚꯔꯋꯦꯜꯝ ꯑꯣꯏ꯫ ꯁꯨꯃꯥꯏꯅ ꯑꯩ ꯑꯣꯏꯅꯤ ꯍꯥꯏꯅ ꯑꯩ ꯁꯨꯡꯊꯥ ꯊꯥꯖꯈꯤꯗꯦ꯫ ꯑꯗꯨꯕꯨ ꯑꯁꯤ 1 ꯗꯦ, 1 ꯃꯟꯊ, 1 ꯌꯔꯒꯤ ꯖꯔꯅꯤ ꯅꯠꯇꯦ꯫ ꯑꯩꯅ ꯀꯣ, ꯑꯥꯐꯇꯔ ꯃꯨꯚꯤꯡ ꯏꯟꯇꯨ ꯁꯥꯏ ꯕꯤꯀꯥꯁ ꯀꯣ, ꯑꯩꯅ ꯇꯤꯆꯤꯡ ꯍꯧꯔꯛꯄ ꯃꯇꯥꯡꯁꯦ ꯗꯥꯏꯚꯔꯁ ꯑꯉꯥꯡꯁꯤꯡꯒ ꯎꯅꯔꯦ꯫ ꯑꯗꯨ ꯃꯇꯝꯗꯁꯨ ꯑꯉꯥꯡꯁꯤꯡꯅ, ꯃꯣꯏ ꯇꯥꯛꯄꯒꯤꯗꯃꯛꯇ ꯏꯁꯥꯃꯛꯅ ꯍꯥꯟꯅ ꯂꯔꯟ ꯇꯧ ꯇꯥꯏꯀꯣ, ꯃꯣꯏꯗ ꯑꯃꯨꯛ ꯍꯦꯟꯅ ꯈꯪꯍꯟꯕ ꯄꯤꯒꯦ, ꯀꯔꯝꯕ ꯁ꯭ꯇꯥꯏꯜꯗ ꯄꯤꯔꯒ ꯑꯉꯥꯡꯁꯤ, because constantly environment and everything is changing. Traditional ꯇꯤꯆꯤꯡꯗꯨ ꯑꯉꯥꯡꯁꯤꯡ ꯍꯟꯗꯛ ꯈꯔ ꯃꯣꯏ ꯇꯧꯅꯤꯡꯗꯦ ꯍꯥꯏꯕ꯫ ꯈꯤꯇꯪ ꯀꯣꯟꯁꯇꯦꯟ ꯆꯦꯟꯖ, ꯀꯃꯥꯏꯅ ꯃꯣꯏꯁꯦ ꯏꯟꯇꯔꯦꯁ ꯐꯥꯎꯍꯜꯂꯒ ꯁꯕꯖꯦꯛꯁꯦ ꯈꯪꯍꯟꯕ ꯌꯥꯏ ꯍꯥꯏꯁꯦ, ꯑꯗꯨꯃꯥꯏꯅ ꯑꯩꯅ ꯑꯦꯐꯣꯔꯠ ꯄꯤꯖꯈꯤ꯫ ꯑꯦꯟ ꯇꯤꯆꯤꯡꯁꯨ ꯑꯥꯏ ꯂꯚ ꯏꯠ꯫ ꯁ꯭ꯇꯨꯗꯦꯟꯠꯒ ꯏꯟꯇꯔꯦꯛ ꯇꯧꯕ, ꯃꯣꯏꯅ ꯉꯝꯍꯧꯕ, ꯑꯩꯅ ꯈꯤꯇꯪ ꯇꯥꯛꯄ, ꯑꯗꯨꯒ ꯑꯗꯨꯗꯨꯒꯤ ꯐꯨꯜꯐꯤꯜꯃꯦꯟ ꯑꯦꯟ ꯐꯤꯂꯤꯡꯗꯣ ꯑꯗꯨ ꯀꯝꯄꯦꯌꯔ ꯇꯧ ꯌꯥꯗꯦ꯫ ꯑꯉꯥꯡꯁꯤꯡꯅ ꯑꯩꯅ ꯔꯤꯖꯜꯁꯦ ꯀ꯭ꯂꯤꯌꯔ ꯇꯧꯕ ꯃꯇꯝꯗ, ꯑꯩꯅ ꯐꯥꯔꯁ ꯕꯦꯆꯇ ꯖꯣꯏꯟ ꯇꯧꯒꯦ 4 ꯌꯔꯁ ꯑꯦꯒꯣ, ꯃꯣꯏꯗꯒꯤ ꯍꯧꯅ ꯍꯧꯖꯤꯛ ꯑꯉꯥꯡꯁꯤꯡꯐꯥꯎ ꯃꯣꯏ ꯁꯥꯊꯤꯅ ꯍꯔꯥꯎꯏ꯫ ꯑꯗꯨꯁꯤꯡꯗꯣ ꯎꯕꯗ ꯃꯣꯏ ꯄꯨꯝꯅꯃꯛꯅꯁꯨ ꯍꯥꯏ ꯏꯟꯁꯄꯤꯔꯦꯁꯟꯅꯤ ꯍꯥꯏꯅ꯫ ꯕꯤꯀꯣꯖ ꯑꯩ ꯈꯟꯗꯦ ꯑꯩꯗꯨ ꯌꯥꯝ ꯑꯆꯧꯕ ꯌꯥ ꯀꯔꯤꯝ ꯃꯤ ꯅꯠꯇꯦ ꯍꯥꯏꯅ꯫ ꯑꯩ ꯏꯁꯥꯃꯛ ꯑꯁꯤ ꯉꯝꯖꯔꯤꯁꯦ ꯑꯩꯅꯁꯨ ꯃꯤ ꯀꯅꯥꯅꯣꯝꯗ ꯏꯟꯁꯄꯤꯔꯦꯁꯟ ꯂꯧꯏꯅꯤ꯫ ꯁꯥꯔ ꯑꯃꯅ ꯌꯥꯝ ꯆꯨꯝꯅ ꯍꯥꯏꯒꯦ, ꯄꯨꯖꯥ ꯏꯂꯪꯕꯝ, ꯍꯥꯏꯅ꯫ ꯕꯤꯀꯣꯁ ꯅꯪꯅ ꯑꯦꯛꯆꯨꯋꯦꯜ ꯖꯦꯅꯨꯏꯟ ꯑꯦꯛꯖꯥꯝꯄꯜ ꯑꯃ ꯅꯪ ꯃꯃꯥꯡꯗ ꯌꯦꯡꯗ꯭ꯔꯤꯕ ꯐꯥꯎ ꯑꯩꯈꯣꯏ ꯈꯜꯂꯤ ꯀꯤ ꯑꯁꯤꯗꯤ ꯑꯗꯨꯛ ꯌꯥꯝ ꯆꯥꯎꯕ ꯄꯣꯁꯅꯤ꯫ ꯑꯩꯁꯨ ꯈꯜꯂꯝꯃꯤ, ꯏꯚꯟ ꯑꯥꯐꯇꯔ ꯃꯥꯁꯇꯔꯁ ꯑꯣꯜꯁꯣ ꯑꯩ ꯈꯜꯂꯤ ꯀꯤ APSC, UPSC ꯌꯥꯝ ꯆꯥꯎꯕ ꯄꯣꯁ ꯑꯦꯟ ꯌꯥꯝ ꯄꯥ ꯇꯥꯏꯀꯣ꯫ ꯕꯦꯛꯒ꯭ꯔꯥꯎꯟ ꯑꯩꯒꯤ ꯁꯥꯏꯟꯁ ꯑꯣꯏꯔꯒ majority of the subject are arts, right? History, art, culture, ꯑꯩꯈꯣꯏꯒꯤ ꯑꯣꯜ ꯇꯨꯒꯦꯗꯔ ꯁꯕꯖꯦꯛꯁꯦ ꯗꯤꯚꯥꯏꯠ ꯇꯧꯔꯗꯤ ꯌꯥꯝ ꯁꯥꯊꯤꯅ ꯌꯥꯝꯃꯒ, ꯑꯦꯟ ꯃꯦꯟꯁꯇ ꯍꯥꯏꯔꯗꯤꯀꯣ, ꯑꯩꯠ ꯄꯦꯄꯔꯁꯅꯦ ꯑꯩꯈꯣꯏꯅ ꯊꯥꯗꯣꯔꯤꯁꯦ꯫ ꯑꯗꯨ ꯌꯥꯝ ꯗꯥꯏꯚꯔꯁ ꯀꯣꯔꯁ, ꯁꯤꯂꯦꯕꯁ ꯌꯥꯝ ꯆꯥꯎꯕ, ꯀꯃꯥꯏꯅ ꯑꯦꯀꯣꯝꯄ꯭ꯂꯤꯁ ꯇꯧ ꯉꯝꯗꯣꯏꯅꯣ ꯍꯥꯏꯅ꯫ ꯕꯠ ꯑꯩꯅ ꯂꯤꯚꯤꯡ ꯑꯦꯛꯖꯥꯝꯄꯜ ꯎꯔꯦꯀꯣ, ꯃꯌꯥꯝ ꯃꯣꯏꯅ ꯄꯥꯔꯒꯇꯅꯤꯀꯣ ꯃꯣꯏꯅ ꯉꯝꯃꯛꯏꯁꯦ꯫ ꯑꯩꯁꯨ ꯄꯥ ꯉꯝꯃꯤꯀꯣ, ꯑꯗꯨꯏꯗꯤ ꯉꯝꯒꯗ꯭ꯔꯥ ꯍꯥꯏꯅ ꯑꯩꯅꯁꯨ ꯀꯣꯏꯁꯟ ꯇꯧ ꯍꯧꯔꯦꯀꯣ꯫ ꯑꯗꯨꯃꯥꯏꯅ ꯇꯧꯔꯒ ꯂꯤꯚꯤꯡ ꯑꯦꯛꯖꯥꯝꯄꯜ ꯄꯨꯖꯥ ꯂꯥꯡꯕꯝ ꯍꯥꯏꯔꯦ, ꯑꯇꯩ ꯗꯤꯐ꯭ꯔꯦꯟ ꯏꯟꯁꯄꯤꯔꯦꯁꯟ ꯏꯟꯇꯔꯅꯦꯠ, ꯌꯨꯇ꯭ꯌꯨꯕꯇꯒꯤ ꯌꯦꯡꯉꯒ ꯀꯣꯟꯁꯇꯦꯟꯠꯂꯤ ꯑꯩꯁꯨ ꯒꯣꯔꯃꯦꯟ ꯖꯣꯕꯀꯤ ꯁ꯭ꯇꯗꯤꯁꯁꯦ ꯍꯧꯔꯛꯈꯤꯕꯅꯤ꯫ ꯑꯇꯩ ꯒꯣꯔꯃꯦꯟ ꯖꯣꯕꯁꯨ ꯐꯦꯁ 1 ꯀ꯭ꯂꯤꯌꯔ ꯇꯧꯔꯒ ꯉꯝꯍꯧꯗꯕ ꯑꯗꯨꯃꯥꯏꯅ, ꯕꯠ ꯄ꯭ꯔꯤꯄꯦꯔꯦꯁꯟꯁꯦ ꯑꯩꯅ 2019ꯗꯒꯤ ꯍꯥꯏꯕ ꯌꯥꯏ, ꯑꯗꯨꯗꯒꯤ ꯍꯧꯔꯛꯄꯅꯤ ꯍꯥꯏꯅ꯫ ꯐꯥꯔꯁꯠꯂꯤ ꯖꯁ GKꯁꯤꯡꯁꯦ ꯍꯥꯟꯅ ꯀ꯭ꯂꯤꯌꯔ ꯇꯧꯔꯒ, ꯖꯁ ꯗꯤꯐ꯭ꯔꯦꯟ MCQꯁ ꯇꯥꯏꯞꯀꯤꯀꯣ, ꯑꯣꯕꯖꯦꯛꯇꯤꯞ ꯇꯥꯏꯞ ꯀꯣꯏꯁꯟꯅꯦ, ꯑꯗꯨꯒꯨꯝꯕ ꯇꯥꯏꯞꯀꯤꯗꯣ ꯕꯨꯛꯇꯩ ꯌꯥꯕꯅ ꯄꯥꯔꯦ, ꯅꯠꯇ꯭ꯔꯒ ꯅꯦꯠꯇꯒꯤ, ꯌꯨꯇ꯭ꯌꯨꯕꯇꯒꯤ ꯄꯥꯕ ꯍꯧꯒꯠꯂꯒ, ꯑꯗꯨꯐꯥꯎꯁꯨ ꯑꯩ ꯑꯗꯨꯝ ꯍꯣꯠꯅꯈꯤꯀꯣ, but still I didn't believe that I could actually crack this. But after, ꯃꯇꯂꯕ 2020ꯗ ꯃꯥꯒꯤ ꯅꯣꯇꯤꯐꯤꯀꯦꯁꯟ ꯊꯣꯛꯑꯒ 2021ꯗ ꯁꯦꯞꯇꯦꯝꯕꯔꯗ ꯄ꯭ꯔꯤꯂꯤꯝꯁ ꯊꯥ ꯂꯣꯏꯔꯒ ꯃꯥꯒꯤ ꯔꯤꯖꯜꯠꯁꯦ ꯅꯣꯕꯦꯝꯕꯔꯗ ꯍꯥꯏꯁꯤꯒ ꯊꯣꯛꯂꯛꯄꯗ ꯑꯩꯒꯤ ꯔꯣꯜ ꯅꯝꯕꯔꯁꯦ ꯌꯥꯎꯔꯛꯄꯗ ꯑꯩ ꯑꯦꯛꯆꯨꯋꯦꯜ ꯔꯤꯌꯦꯂꯥꯏꯖꯦꯁꯟꯗꯣ ꯐꯪꯉꯦ ꯍꯥꯏꯅ꯫ ꯑꯩꯅ ꯑꯦꯐꯔꯠꯇꯣ ꯃꯇꯝ ꯖꯍꯥ ꯑꯩꯅ ꯂꯥꯏꯔꯤꯛ ꯄꯥꯕ ꯃꯇꯝꯗꯨꯒ 100% ꯄꯤꯔꯗ ꯑꯁꯤ ꯉꯝꯃꯗꯤ ꯑꯩꯅ ꯅꯦꯛꯁ ꯐꯦꯁꯁꯦ ꯀꯃꯥꯏꯅ ꯀ꯭ꯂꯤꯌꯔ ꯇꯧ ꯉꯝꯃꯣꯏꯅ, ꯑꯗꯨꯒ ꯍꯦꯟꯅ 200, 300, 500% ꯑꯩ ꯍꯦꯟꯅ ꯄꯤꯒꯦ, ꯇꯥꯀꯤ ꯑꯩ ꯑꯁꯤꯁꯨ ꯀ꯭ꯂꯤꯌꯔ ꯇꯧꯕ ꯉꯝꯒꯗ꯭ꯔꯥ ꯍꯥꯏꯅ ꯑꯩ ꯏꯁꯥꯃꯛ ꯇ꯭ꯔꯥꯏ ꯇꯧꯖꯈꯤ꯫ ꯑꯗꯨꯃꯥꯏꯅ ꯑꯩꯅ ꯔꯤꯖꯜꯠ ꯊꯣꯛꯂꯛꯄꯒ ꯑꯩ ꯃꯅꯤꯡ ꯃꯃꯥꯡ ꯌꯦꯡꯗ꯭ꯔꯦ꯫ And moreover, one more added advantage, ꯑꯩꯈꯣꯏ ꯗ꯭ꯌꯨꯔꯤꯡ ꯗ ꯂꯣꯛꯗꯥꯎꯟ ꯁꯤꯆꯨꯋꯦꯁꯟ, ꯑꯩꯗꯤ ꯐꯨꯜ ꯇꯥꯏꯝ ꯖꯣꯕꯅꯤꯀꯣ, ꯄꯥꯔꯠ ꯇꯥꯏꯝ ꯅꯠꯇꯦ꯫ ꯁꯣ ꯐꯨꯜ ꯇꯥꯏꯝ ꯖꯣꯕ ꯃꯇꯝꯗ ꯄꯨꯔꯥ ꯍꯣꯜ ꯗꯦ, ꯃꯣꯔꯅꯤꯡ 7ꯗꯒꯤ ꯊꯣꯛꯑꯒ ꯔꯤꯇꯔꯅꯤꯡ 6 ꯑꯣ ꯀ꯭ꯂꯣꯛꯇꯨꯗꯒꯤ ꯂꯥꯛꯑꯒ ꯂꯥꯏꯔꯤꯛ ꯄꯥꯕ ꯑꯦꯅꯔꯖꯤ ꯑꯗꯨꯛ ꯌꯥꯝ ꯂꯩꯇꯦꯀꯣ ꯍꯥꯟꯅꯗꯤꯀꯣ꯫ ꯑꯗꯨꯗꯒꯤ ꯄꯥꯔꯝꯃꯤ, ꯕꯠ ꯁ꯭ꯇꯤꯜ then lockdown ꯃꯇꯝꯗ ꯑꯩꯈꯣꯏ ꯑꯣꯟꯂꯥꯏꯟꯗꯨ ꯁꯤꯆꯨꯋꯦꯁꯟ ꯑꯣꯏꯕ ꯃꯇꯝꯗꯒꯤ ꯌꯨꯝꯗꯒꯤ ꯚꯤꯗꯤꯑꯣ ꯑꯞꯂꯣꯗꯅ ꯌꯥꯔꯕꯅꯤ, ꯃꯇꯝ ꯈꯔꯒ ꯐꯪꯉꯦ꯫ ꯑꯗꯨꯒ ꯑꯩꯅ ꯆꯥꯕ ꯕꯦꯁꯤꯛꯁꯤꯡꯗꯣ ꯑꯗꯨ ꯀ꯭ꯂꯤꯌꯔ ꯇꯧꯔꯦ꯫ ꯕꯦꯁꯤꯛꯁ ꯏꯟ ꯗ ꯁꯦꯟꯁ, ꯅꯪ ꯍꯤꯁꯇ꯭ꯔꯤ ꯈꯪꯕꯩꯗꯃꯛꯇ ꯄꯨꯔꯥ starting from ancient history and history of India as well as Assam, because APSCꯁꯤꯒ ꯑꯗꯨꯛ ꯁꯕꯖꯦꯛ ꯍꯥꯏꯔꯤꯁꯤꯒ ꯑꯦꯗꯦꯠ ꯋꯥꯟ ꯃꯣꯔ ꯁꯕꯖꯦꯛꯅꯦꯕ ꯑꯁꯥꯝꯒꯤ ꯑꯦꯖ ꯑ ꯍꯣꯜ꯫ ꯑꯁꯥꯝꯒꯤ history, geography, polity, economics, everything, along with ꯅꯪ ꯑꯇꯣꯞꯄ ꯖꯦꯅꯔꯦꯜ ꯁ꯭ꯇꯗꯤꯁꯀꯤ ꯑꯣꯚꯔꯑꯣꯜ ꯏꯟꯗꯤꯌꯥꯒꯤ ꯂꯩꯔꯤꯁꯤꯒꯁꯨ 33% ꯑꯁꯥꯝꯒꯤ ꯀꯣꯏꯁꯟ ꯍꯪꯗꯣꯏꯅꯤ꯫ ꯁꯣ ꯅꯪꯅ ꯑꯁꯥꯝꯒꯤ all the this general ꯁ꯭ꯇꯗꯤꯁꯁꯦ clear ꯇꯧꯗ꯭ꯔꯤꯐꯥꯎ ꯅꯪ not only that subject, overall ꯁꯕꯖꯦꯛꯇꯨꯒꯤ ꯑꯥꯏꯗꯤꯌꯥꯗꯣ ꯈꯪ ꯇꯥꯏ꯫ ꯁꯣ ꯁ꯭ꯂꯣꯂꯤ ꯑꯁꯥꯝꯒꯤ ꯍꯥꯏꯗꯤ ꯏꯌꯔ ꯕꯨꯛ ꯑꯗꯨꯃꯥꯏꯅ ꯇꯥꯏꯞꯀꯤ ꯕꯨꯛꯁꯇꯤ ꯐꯪꯉꯤꯀꯣ, ꯕꯠ UPSC ꯂꯦꯚꯦꯜꯒꯤ ꯑꯇꯩ ꯖꯦꯅꯔꯦꯜ ꯁ꯭ꯇꯗꯤ, ꯏꯟꯗꯤꯌꯥ ꯍꯤꯁꯇ꯭ꯔꯤ ꯍꯥꯏꯔꯣ, ꯏꯀꯣꯅꯣꯃꯤꯛꯁꯀꯤ ꯍꯥꯏꯔꯣ, ꯄꯣꯂꯤꯇꯤꯒꯤ ꯍꯥꯏꯔꯣ, ꯑꯗꯨꯃꯥꯏꯅ ꯑꯦꯄ꯭ꯔꯣꯄ꯭ꯔꯤꯌꯦꯠ ꯕꯨꯛꯁꯁꯦ ꯑꯗꯨꯛ ꯌꯥꯝꯗꯤ ꯑꯦꯕꯥꯏꯂꯦꯕꯜ ꯂꯩꯇ꯭ꯔꯤꯑꯕ꯫ ꯁꯣ ꯑꯁꯥꯝ ꯏꯌꯔ ꯕꯨꯛꯇꯒꯤ ꯑꯆꯥꯕ ꯑꯩꯅ ꯁꯦꯝ ꯉꯝꯕ, ꯈꯟꯗꯣꯛ ꯉꯝꯕ, ꯁ꯭ꯇꯗꯤ ꯇꯧ ꯉꯝꯕꯗꯣ ꯂꯧꯊꯣꯛꯑꯒ, ꯑꯗꯨꯒ ꯑꯩꯅ ꯑꯩꯒꯤ ꯁꯦꯜꯐ, ꯑꯩꯒꯤ ꯅꯣꯠꯁ ꯍꯥꯏꯇꯥꯔꯦ, ꯑꯩꯒꯤ ꯁꯦꯜꯐ ꯀꯩꯅꯣ, ꯏꯟꯇꯔꯅꯦꯠꯇꯒꯤ, ꯌꯨꯇ꯭ꯌꯨꯕꯇꯒꯤ, ꯚꯤꯗꯤꯑꯣꯁꯇꯒꯤ, ꯑꯗꯨꯒ ꯒꯨꯒꯜꯗꯒꯤ ꯑꯗꯨꯃꯥꯏꯅ ꯇꯧꯔꯒ ꯑꯩꯅ ꯐꯥꯔꯁ ꯑꯦꯟ ꯐꯣꯔꯃꯣꯁ ꯑꯩ ꯑꯗꯨꯅ ꯍꯧꯈꯤ꯫ ꯑꯁꯥꯝꯒꯤ ꯑꯦꯟꯇꯥꯌꯔ ꯍꯤꯁꯇ꯭ꯔꯤ, ꯖꯣꯒ꯭ꯔꯥꯐꯤ ꯑꯁꯤꯒꯤ ꯖꯦꯅꯔꯦꯜ ꯄꯥꯔꯠꯁꯦ ꯂꯣꯏꯁꯤꯜꯂꯒ, ꯑꯦꯟ ꯗꯦꯠ ꯋꯥꯁ ꯑꯩꯅ ꯐꯥꯔꯁ, ꯑꯩꯅ ꯑꯦꯛꯆꯨꯋꯦꯂꯤ ꯁꯕ ꯏꯟꯁꯄꯦꯛꯇꯔ SIꯒꯤ ꯑꯩꯅ ꯐꯥꯔꯁ ꯊꯥꯕ ꯃꯇꯝꯗꯨ, ꯑꯗꯨ ꯃꯇꯝꯗ ꯑꯩ ꯅꯣꯠꯁꯁꯦ ꯖꯁ ꯁꯦꯝꯍꯧꯔꯦ꯫ ꯑꯗꯨ ꯂꯣꯏꯔꯒ ꯄ꯭ꯔꯤꯂꯤꯝꯁ ꯀ꯭ꯂꯤꯌꯔ ꯑꯣꯏꯕꯒ, ꯑꯦꯟ ꯗ꯭ꯌꯨꯔꯤꯡ ꯗ ꯂꯣꯛꯗꯥꯎꯟ ꯑꯇꯩ ꯅꯦꯛꯁ ꯏꯝꯄꯣꯔꯇꯦꯟ ꯊꯤꯡ ꯋꯥꯁ ꯀꯤ ꯑꯩꯅ NCERT books, the basics of the general study NCERT ꯕꯨꯛꯇ ꯂꯩꯔꯦ꯫ ꯅꯪꯅ ꯗꯥꯏꯔꯦꯛ ꯍꯥꯏ ꯂꯦꯚꯦꯜ ꯁ꯭ꯇꯗꯤꯗꯣ ꯇꯧꯔꯗꯤ ꯁꯝꯇꯥꯏꯝ ꯑꯦꯛꯁꯇ꯭ꯔꯤꯝ ꯏꯂꯥꯕꯣꯔꯦꯁꯟ ꯑꯣꯏꯔꯦꯀꯣ꯫ ꯖꯤꯁꯇꯣ ꯂꯧꯕꯒꯤꯗꯃꯛꯇ ꯑꯩꯅ NCERT ꯐꯥꯔꯁꯇꯤ 11, 12ꯀꯤ ꯌꯦꯡꯈꯤ꯫ Of all the subject, NCERT book ꯍꯥꯏꯗꯤ ꯑꯩꯈꯣꯏꯅ ꯖꯦꯅꯔꯦꯜ ꯐꯤꯜ CBSEꯒꯤ NCERT ꯕꯨꯛꯁꯤꯡꯗꯣ, ꯑꯗꯨꯁꯤꯡꯗꯣ ꯀ꯭ꯂꯤꯌꯔ ꯇꯧꯔꯦ꯫ ꯑꯗꯨ ꯂꯣꯏꯔꯒ ꯑꯗꯔ ꯏꯝꯄꯣꯔꯇꯦꯟ ꯕꯨꯛꯁ ꯑꯣꯜꯔꯦꯗꯤ ꯍꯥꯏꯗꯤ ꯑꯩ ꯄꯔꯆꯦꯁ ꯇꯧꯔꯒ ꯌꯨꯝꯗ ꯑꯦꯚꯥꯏꯂꯦꯕꯜ ꯈꯔ ꯖꯦꯅꯔꯦꯜ ꯁ꯭ꯇꯦꯇꯤꯛ ꯕꯨꯛꯁ ꯂꯩꯀꯣ, ꯁ꯭ꯄꯦꯁꯤꯐꯤꯛ ꯍꯤꯁꯇ꯭ꯔꯤꯒꯤꯗꯃꯛꯇ ꯅꯪ ꯁ꯭ꯄꯦꯛꯇ꯭ꯔꯝ ꯍꯥꯏꯔꯣ, ꯅꯠꯇ꯭ꯔꯒ ꯕꯤꯄꯤꯟ ꯆꯟꯗ꯭ꯔ ꯍꯥꯏ, ꯑꯗꯨꯃꯥꯏꯅ ꯐꯣꯂꯣ ꯇꯧꯗ ꯑꯩꯅ ꯁ꯭ꯄꯦꯛꯇ꯭ꯔꯝ ꯑꯗꯨꯃꯥꯏꯅ ꯄꯥꯒꯦ꯫ ꯇꯣ ꯑꯗꯨꯃꯥꯏꯅ ꯇꯧꯔꯒ ꯇꯞ ꯇꯞꯅ ꯑꯩꯅ ꯑꯗꯨ ꯃꯇꯝꯗꯨꯒ ꯑꯉꯝꯕ ꯕꯦꯁꯤꯛ ꯑꯦꯟ ꯑꯦꯕ꯭ꯔꯤꯊꯤꯡ ꯀꯝꯄ꯭ꯂꯤꯠ ꯇꯧꯔꯒ, ꯁꯣ ꯂꯣꯛꯗꯥꯎꯟ ꯂꯣꯏꯔꯒꯗꯤ ꯑꯃꯨꯛꯀ ꯀ꯭ꯂꯥꯁꯦꯁ ꯑꯦꯟ ꯑꯦꯕ꯭ꯔꯤꯊꯤꯡ ꯍꯧꯔꯦ꯫ ꯑꯗꯨ ꯃꯇꯝꯗꯁꯨ ꯑꯩꯅ ꯗꯤꯟꯗ ꯏꯐ ꯑꯦꯚꯥꯏꯂꯦꯕꯜ ꯄꯤꯔꯤꯌꯗ ꯒꯦꯞ ꯂꯩꯕ꯭ꯔꯥ, ꯐ꯭ꯔꯤ ꯇꯥꯏꯝꯗꯨꯒ ꯑꯩꯅ ꯑꯇꯩ ꯂꯦꯝꯍꯧꯕ ꯆꯦꯞꯇꯔ ꯑꯗꯨꯃꯥꯏꯅꯅꯤꯀꯣ꯫ So it was not in one day or one year. ꯈꯤꯇꯪ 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 ꯇꯧꯔꯒ, ꯕꯠ ꯈꯤꯇꯪ ꯇꯧꯕ ꯃꯇꯝꯗꯨꯒ ꯅꯪꯒꯤ ꯑꯦꯐꯔꯠ, ꯅꯪꯒꯤ ꯀꯣꯟꯁꯦꯟꯇ꯭ꯔꯦꯁꯟ ꯑꯗꯨꯗꯣ ꯊꯝ ꯇꯥꯕ꯫ At the same time consistency, ꯉꯁꯤ ꯌꯥꯝ ꯄꯥꯔꯒ ꯍꯌꯦꯡ ꯄꯥꯔꯔꯣꯏ, ꯍꯪꯆꯤꯠ ꯄꯥꯔꯔꯣꯏ, ꯃꯁꯦꯟ ꯑꯗꯨꯁꯨ ꯌꯥꯗꯦ꯫ ꯁꯣ ꯑꯗꯨꯒꯤ ꯔꯤꯗꯤꯡ ꯑꯦꯕꯤꯂꯤꯇꯤꯗꯣ ꯊꯝ ꯇꯥꯏ꯫ ꯑꯦꯟ ꯄꯤꯛꯏꯉꯩꯗꯩ ꯃꯃꯥ ꯄꯄꯥꯅꯁꯨ ꯍꯥꯏ, "ꯂꯥꯏꯔꯤꯛ ꯄꯥꯎꯅꯦ, ꯂꯥꯏꯔꯤꯛ ꯄꯥꯎꯅꯦ, ꯂꯥꯏꯔꯤꯛ ꯄꯥꯎꯅꯦ, ꯂꯥꯏꯔꯤꯛ ꯄꯥꯎ, okay, for passing the exam", ꯑꯗꯨꯗꯤ ꯆꯨꯝꯃꯦ, ꯕꯠ ꯉꯁꯥꯏ ꯏꯁꯥꯒꯤ ꯃꯅꯨꯡꯗ ꯍꯦꯕꯤꯠ ꯑꯃ ꯊꯝꯒꯗꯕ꯫ ꯕꯤꯀꯣꯖ ꯅꯪ ꯀꯔꯤꯝ ꯄꯥꯗ꯭ꯔꯒ ꯑꯦꯛꯖꯥꯝ ꯃꯃꯥꯡꯗ ꯄꯥꯔꯒ, ꯑꯣ, ꯄꯥꯁꯇꯤ ꯑꯣꯏꯈ꯭ꯔꯅꯤ, ꯕꯠ ꯔꯤꯇꯦꯟ ꯀꯌꯥꯝ ꯇꯧꯍꯧꯒꯦ ꯍꯥꯏꯅ꯫ ꯁꯣ ꯑꯥꯏ ꯐꯤꯜ ꯀꯤ ꯑꯗꯨꯒꯤ ꯔꯤꯗꯤꯡꯒꯤ ꯏꯒꯔꯅꯦꯁꯇꯣ ꯑꯗꯨ ꯂꯩꯔꯗꯤ ꯄꯨꯝꯅꯃꯛ ꯉꯝꯅꯤ ꯍꯥꯏꯅ ꯑꯩ ꯊꯥꯖꯩ꯫ ꯁꯣ ꯑꯗꯨꯃꯥꯏꯅ ꯇꯧꯔꯒ ꯃꯦꯟꯁ ꯀ꯭ꯂꯤꯌꯔ ꯇꯧꯔꯦ꯫ ꯃꯦꯟꯁꯀꯤꯁꯨ ꯒꯦꯞꯀ ꯑꯦꯛꯖꯥꯝ ꯐꯪꯍꯧꯗꯦ, ꯄ꯭ꯂꯁ ꯗꯤꯟꯁꯨ ꯈꯔꯗꯤ ꯂꯤꯛꯍꯧꯋꯤ꯫ ꯁꯣ ꯑꯩꯅ ꯄꯨꯔꯥ 1 ꯃꯟꯠꯀꯤ ꯂꯤꯚ ꯂꯧꯔꯒ ꯑꯗꯨꯒꯤꯗꯃꯛꯇꯗꯤ ꯃꯇꯝ ꯑꯃꯨꯛ ꯍꯦꯟꯅ ꯄꯤ ꯇꯥꯏꯀꯣ ꯍꯥꯏꯅ ꯑꯩꯅ ꯑꯗꯨꯃꯥꯏꯅ ꯇꯧꯔꯒ ꯌꯨꯝꯗ ꯐꯨꯜ ꯄ꯭ꯔꯤꯄꯦꯔꯦꯁꯟꯅꯤ꯫ ꯑꯦꯟ ꯑꯦꯟꯇꯥꯌꯔ this period ꯑꯩꯒꯤ ꯁꯤꯁꯇꯔꯅ ꯑꯦꯛꯁꯇ꯭ꯔꯤꯝꯂꯤ ꯁꯄꯣꯔꯠ ꯇꯧꯈꯤ, ꯕꯤꯀꯣꯖ ꯑꯩ ꯁꯤꯁꯇꯔꯁꯨ ꯁꯦꯝ ꯏꯟꯁꯇꯤꯇ꯭ꯌꯨꯠꯇ ꯑꯩꯈꯣꯏ ꯊꯕꯛ ꯁꯨꯕꯅꯤꯅ ꯑꯩꯒꯤ ꯋꯔꯛ ꯂꯣꯗꯇꯨ ꯃꯥꯅ ꯈꯔ, ꯕꯤꯀꯣꯖ ꯑꯩꯅ ꯄꯨꯔꯥ ꯀꯩꯅꯣ ꯇꯧꯔꯁꯨ ꯃꯣꯏꯅ ꯅꯨꯡꯁꯤꯕꯤꯔꯣꯏꯀꯣ, ꯕꯤꯀꯣꯖ ꯃꯣꯏꯅꯁꯨ ꯑꯩꯒꯤꯗꯃꯛꯇ ꯀꯩꯅꯣ ꯇꯧꯕꯅꯤꯅ꯫ ꯁꯣ ꯑꯩꯒꯤ ꯁꯤꯁꯇꯔꯅ ꯑꯗꯨ ꯂꯣꯏꯅ ꯀꯩꯅꯣ ꯑꯗꯨ ꯁꯄꯣꯔꯠꯇꯣ ꯊꯝꯈꯤ꯫ ꯑꯦꯟ ꯑꯥꯐꯇꯔ ꯗꯦꯠ ꯑꯩꯅ ꯃꯦꯟꯁ ꯀ꯭ꯂꯤꯌꯔ ꯇꯧ ꯂꯣꯏꯔꯒ ꯏꯟꯇꯔꯚ꯭ꯌꯨꯗ ꯃꯦꯟꯁꯀꯤ ꯈꯜꯂꯛꯑꯦ ꯍꯥꯏꯕꯗ ꯑꯁ, ꯄꯄꯥ ꯃꯃꯥꯗꯤ ꯍꯔꯥꯎꯕꯅꯗꯤ ꯂꯣꯏꯔꯦ꯫ ꯑꯗꯨꯒ ꯑꯩꯒꯤ ꯄꯄꯥ ꯏꯟꯇꯔꯚ꯭ꯌꯨꯒꯤ ꯃꯃꯥꯡꯗ ꯂꯥꯛꯑꯒ ꯀꯣꯟꯁꯇꯦꯟꯠꯂꯤ ꯑꯩꯉꯣꯟꯗ ꯀꯔꯤ ꯄꯥꯔꯗꯤ ꯐꯅꯤ, ꯒꯥꯏꯗꯦꯟꯁꯁꯦ ꯄꯨꯔꯥ ꯀꯝꯄ꯭ꯂꯤꯠꯂꯤ ꯗꯤꯁꯀꯁꯟ ꯄꯄꯥꯅ ꯍꯥꯏꯈꯤꯕ ꯑꯗꯨꯃꯥꯏꯅ ꯄꯤꯛꯏꯉꯩꯗꯒꯤꯁꯨ ꯄꯨꯟꯅ ꯆꯥꯕꯁꯦ ꯑꯩꯈꯣꯏ ꯌꯥꯝꯅ ꯏꯝꯄꯣꯔꯇꯦꯟꯁꯅꯦ ꯍꯥꯏꯅ ꯈꯜꯂꯒ ꯑꯦꯕ꯭ꯔꯤ ꯗꯥꯏꯅꯤꯡ ꯑꯋꯥꯔꯁꯇ ꯋꯥꯟ ꯇꯣꯄꯤꯛꯔꯥ ꯇꯨ ꯇꯣꯄꯤꯛꯁꯔꯥ ꯗꯤꯁꯀꯁꯟ ꯇꯧꯅꯤ꯫ ꯑꯦꯟ ꯁꯝ ꯇꯣꯄꯤꯛꯁ ꯌꯥꯝꯅ ꯏꯟꯇꯔꯦꯁꯇꯤꯡ ꯑꯣꯏꯔꯦ, ꯌꯥꯝ ꯅꯨꯡꯉꯥꯏꯔꯦ, ꯅꯨꯡꯉꯥꯏꯔꯦ꯫ Sometime it was not that because, ꯑꯣ, ꯉꯁꯤ ꯌꯥꯡꯅ ꯆꯥꯔ ꯇꯨꯝꯃꯒꯦꯅ ꯑꯩꯁꯨ ꯈꯜꯂꯤꯀꯣ꯫ ꯕꯠ ꯉꯁꯤ ꯍꯌꯦꯡ ꯇꯧꯗ꯭ꯔꯁꯨ ꯍꯪꯆꯤꯠꯃꯨꯛ ꯑꯃꯨꯛ ꯑꯗꯨꯃꯥꯏꯅ ꯗꯤꯁꯀꯁꯟ ꯑꯦꯟ ꯔꯦꯒꯨꯂꯔ ꯑꯁꯤꯒꯨꯝꯕ ꯏꯟꯚꯥꯏꯔꯟꯃꯦꯟ ꯊꯝꯃꯗꯤ ꯑꯗꯨ ꯃꯇꯝꯗꯇ ꯑꯥꯏ ꯐꯤꯜ ꯀꯤ ꯑꯩꯈꯣꯏ mind will be programmed in such a way ꯀꯤ ꯑꯩꯈꯣꯏꯁꯨ ꯑꯗꯨ ꯑꯦꯛꯆꯨꯋꯦꯜ ꯑꯆꯤꯞꯃꯦꯟꯗꯨꯒꯤ ꯇꯨꯋꯔꯗꯁ ꯆꯠꯄ ꯌꯥꯏ ꯍꯥꯏꯅ꯫ ꯑꯦꯟ ꯐꯥꯏꯅꯦꯜꯂꯤ ꯑꯗꯨꯃꯥꯏꯅ ꯇꯧꯔꯒ ꯑꯩ ꯏꯟꯇꯔꯚ꯭ꯌꯨ ꯊꯥꯔꯒ ꯑꯩ ꯑꯦꯛꯖꯥꯝꯒꯤ ꯔꯤꯖꯜꯠꯁꯦ ꯅꯍꯥꯟ ꯊꯣꯛꯂꯛꯑꯒ, ꯑꯗꯨ ꯂꯣꯏꯔꯒ ꯑꯩ exam amount of support, encouragement, congratulation ꯁꯤ ꯄꯨꯝꯅꯃꯛꯁꯦ ꯎꯕꯗ ꯑꯩ ꯌꯥꯝ ꯁꯥꯊꯤꯅ ꯍꯔꯥꯎꯏ꯫ ꯑꯦꯟ ꯍꯔꯥꯎꯕꯇ ꯅꯠꯇꯅ now I feel a kind of responsibility because ꯑꯁꯤꯗꯤ ꯁꯤꯚꯤꯜ ꯁꯔꯚꯦꯟꯠꯅꯤꯀꯣ, ꯄꯕ꯭ꯂꯤꯛꯀꯤꯗꯃꯛꯇ ꯊꯕꯛ ꯁꯨꯒꯗꯕꯅꯤ꯫ ꯑꯩ ꯁꯤꯒꯤ ꯃꯔꯝꯗ ꯑꯗꯨ ꯌꯥꯝ ꯈꯪꯕꯗꯤ ꯅꯠꯇꯦ, but I'll learn, I'll try my best, and ꯖꯍꯥ opportunity ꯐꯪ ꯃꯇꯝꯗ ꯑꯩꯅ ꯃꯄꯨꯡ ꯐꯥꯅ ꯊꯕꯛꯁꯦ ꯐꯖꯅ ꯑꯩꯒꯤ ꯖꯍꯥ ꯊꯕꯛꯁꯦ ꯇꯧꯕ ꯉꯝꯒꯅꯕ ꯄꯨꯝꯅꯃꯛꯅ ꯑꯥꯁꯤꯔꯕꯥꯗ ꯄꯤꯕꯤꯌꯨ, ꯑꯦꯟ ꯐ꯭ꯌꯨꯆꯔꯗꯁꯨ ꯑꯃꯨꯛꯀ ꯑꯃꯨꯛ ꯅꯤꯖꯒꯦ꯫ Thank you so much.